ꯑꯩꯕꯨ ꯍꯥꯏꯖꯧ ꯍꯥꯏꯔꯒꯗꯤ ꯁꯦꯟꯇ꯭ꯔꯦꯜ ꯒꯚꯔꯟꯃꯦꯟꯠꯗ ꯑꯩꯈꯣꯏ ꯃꯌꯥꯝꯅ ꯇꯛꯅꯔꯤ, ꯑꯩꯈꯣꯏꯁꯨ ꯂꯥꯎꯔꯤ, then MLA ꯃꯌꯥꯝꯁꯨ ꯍꯥꯏꯔꯤ, ꯒꯚꯔꯟꯃꯦꯟꯠꯁꯨ ꯍꯥꯏꯔꯤ, ꯁꯨ ꯑꯦꯕ꯭ꯔꯣꯒꯦꯠ ꯇꯧꯑꯣꯅ ꯍꯥꯏꯔꯤ꯫ ꯍꯥꯏꯔꯤꯁꯤ ꯑꯩꯈꯣꯏꯒꯤ ꯋꯥꯅꯤ, ꯑꯩꯈꯣꯏꯒꯤ ꯋꯥꯅꯤ꯫ ꯑꯗꯣ ꯃꯅꯤꯄꯨꯔ ꯒꯚꯔꯟꯃꯦꯟꯠꯇꯤ ꯀꯩꯅꯣꯒ ꯑꯩꯈꯣꯏꯒꯤ ꯃꯣꯏꯒꯤ ꯁꯨꯗ ꯌꯥꯎꯔꯤꯕ ꯂꯥꯜꯍꯧ ꯂꯨꯞꯁꯤ 25ꯅꯤ, 25ꯁꯤꯒꯤ ꯃꯅꯨꯡꯗ ꯑꯅꯤ ꯑꯃꯗꯤ ꯑꯩꯈꯣꯏꯒꯤ ꯃꯅꯤꯄꯨꯔ ꯒꯚꯔꯟꯃꯦꯟꯠꯅ ꯃꯗꯨ ꯁꯨ ꯆꯠꯂꯔꯣꯏꯅ ꯂꯥꯎꯊꯣꯛꯈꯤꯕ ꯂꯩꯈ꯭ꯔꯦ, ꯋꯥꯔꯦꯞ ꯂꯧꯈꯤꯕ ꯂꯩꯈ꯭ꯔꯦꯀꯣ꯫ ꯑꯗꯣ ꯂꯩꯍꯧꯔꯤꯁꯤ 23 ꯂꯩꯍꯧꯔꯤꯅꯦꯕꯀꯣ꯫ 23ꯁꯤ, ꯂꯩꯍꯧꯔꯤꯕ 23ꯁꯤ ꯀꯃꯥꯏꯅ ꯑꯩꯈꯣꯏꯒꯤ ꯇꯧꯗꯣꯏꯅꯣ ꯍꯥꯏꯁꯤ ꯍꯧꯖꯤꯛ ꯑꯩꯈꯣꯏꯒꯤ ꯃꯥꯡꯗ ꯇꯥꯔꯒ ꯂꯩ꯫ ꯑꯗꯣ ꯃꯅꯤꯄꯨꯔ ꯒꯚꯔꯟꯃꯦꯟꯠꯀꯤ ꯑꯣꯏꯕ ꯋꯥꯔꯦꯞ ꯑꯃ ꯂꯧꯕ ꯂꯩꯇꯦ 23ꯁꯤ ꯃꯇꯥꯡꯗꯗꯤ꯫ ꯃꯣꯏꯅ ꯁꯤ 23ꯁꯨ ꯁꯨ ꯆꯠꯅꯕ ꯌꯥꯔꯔꯣꯏ, ꯁꯨ ꯆꯠꯅꯔꯣꯏ ꯍꯥꯏꯅ ꯂꯥꯎꯊꯣꯛꯄ ꯂꯩꯇꯦ꯫ ꯂꯥꯎꯊꯣꯛꯄ ꯂꯩꯇ꯭ꯔꯒ ꯑꯩꯈꯣꯏꯅ ꯏꯟꯗꯤꯌꯥ ꯒꯚꯔꯟꯃꯦꯟꯠꯇ ꯏꯟꯖꯟꯕ ꯌꯥꯔꯣꯏ꯫ ꯁꯤꯃ ꯅꯝꯕꯔ 1 ꯀꯣ꯫ ꯑꯗꯨꯅ ꯁꯨ ꯆꯠꯅꯔꯣꯏ ꯍꯥꯏ ꯇꯥꯔꯒꯗꯤ ꯃꯅꯤꯄꯨꯔ ꯒꯚꯔꯟꯃꯦꯟꯠꯅ ꯂꯩꯔꯤꯕ ꯃꯣꯏ 25ꯃꯛꯁꯤ ꯁꯨ ꯆꯠꯅꯔꯔꯣꯏ, ꯁꯨ ꯌꯥꯎꯔꯔꯣꯏ ꯍꯥꯏꯁꯦ ꯒꯚꯔꯟꯃꯦꯟꯠꯀꯤ ꯑꯣꯏꯕ ꯅꯥꯈꯩ ꯁꯦꯡꯕ ꯋꯥꯔꯦꯞ ꯑꯃ ꯂꯧꯒꯗꯕꯅꯤ꯫ ꯑꯗꯨꯒꯤ ꯋꯥꯔꯦꯞꯇꯣ ꯍꯧꯖꯤꯛ ꯐꯥꯎꯕ ꯂꯩꯇꯕꯅ ꯁꯦꯟꯇ꯭ꯔꯦꯜ ꯒꯚꯔꯟꯃꯦꯟꯠꯅ ꯍꯟꯗꯛꯀꯤ ꯃꯇꯥꯡꯁꯤꯗ ꯁꯨ ꯆꯠꯅꯕ ꯌꯥꯅꯤ ꯌꯥꯔꯣꯏ, ꯁꯥꯡꯗꯣꯛꯀꯅꯤ ꯁꯥꯡꯗꯣꯛꯑꯣꯏꯁꯦ ꯃꯌꯥꯝꯅ ꯄꯥ ꯉꯥꯡꯅꯕ ꯋꯥꯅꯤ꯫ ꯑꯩ ꯑꯗꯨꯝ ꯁꯥꯡꯗꯣꯔꯛꯀꯅꯦꯅ ꯂꯧꯏꯅ ꯑꯩ ꯁꯨꯃꯥꯏꯅ ꯊꯝꯖꯒꯦ꯫ ꯍꯣꯏ, ꯌꯥꯝ ꯅꯨꯡꯉꯥꯏꯖꯩ꯫